ꯂꯩꯕꯥꯛ ꯑꯃꯒꯤ ꯃꯍꯩ ꯃꯁꯤꯡꯒꯤ ꯊꯧꯁꯤꯟ ꯊꯧꯔꯥꯡ ꯍꯥꯏꯕ ꯍꯥꯏꯕꯁꯤ ꯑꯔꯥꯏꯕ ꯊꯕꯛ ꯑꯃꯗꯤ ꯅꯠꯇꯦ꯫ ꯑꯗꯨꯕꯨ ꯑꯩꯅ ꯈꯟꯖꯕ, ꯑꯩꯅ ꯎꯖꯕ ꯈꯔꯇꯪ ꯃꯌꯥꯝꯗ ꯈꯨꯗꯣꯜ ꯇꯝꯖꯒꯦ꯫ ꯃꯁꯤꯗ ꯑꯋꯥꯠꯄ ꯀꯌꯥ ꯂꯩꯔꯁꯨ ꯃꯗꯨ ꯑꯋꯥꯠꯄꯅꯦꯅ ꯑꯗꯨꯝ ꯈꯟꯕꯤꯔꯒ, ꯃꯦꯟꯁꯤꯟꯕ ꯀꯌꯥ ꯂꯩꯔꯤ ꯍꯥꯏꯕꯁꯦ ꯈꯟꯕꯤꯔꯒ ꯑꯩꯕꯨ ꯉꯥꯛꯄꯤꯌꯨ ꯍꯥꯏꯅ ꯑꯩꯅ ꯍꯥꯏꯖꯔꯤ꯫ ꯑꯗꯨꯅ ꯑꯩꯉꯣꯟꯗ ꯁꯤꯟꯅꯖꯔꯤꯕ ꯇꯣꯄꯤꯛꯁꯤ ꯅꯦꯁꯅꯦꯜ ꯏꯗꯨꯀꯦꯁꯟ ꯄꯣꯂꯤꯁꯤ 2020 ꯑꯃꯁꯨꯡ ꯁꯔꯀꯥꯔꯅ ꯂꯧꯔꯤꯕ ꯊꯧꯔꯥꯡꯁꯤꯡ꯫ ꯇꯥꯏꯕꯪ ꯃꯤꯑꯣꯏꯕꯅ ꯍꯦꯛ ꯃꯥꯂꯦꯝꯁꯤꯗ ꯃꯃꯤ ꯇꯝꯂꯛꯄꯗꯒꯤ ꯇꯝꯕ ꯑꯃꯁꯨꯡ ꯇꯥꯛꯄ ꯍꯥꯏꯕꯁꯤ ꯂꯣꯏꯅꯗꯨꯅ ꯂꯥꯛꯏ꯫ ꯇꯝꯕ ꯑꯃꯗꯤ ꯇꯥꯛꯄꯤꯕ ꯍꯥꯏꯔꯤꯕ ꯍꯤꯔꯝ ꯃꯌꯥꯝꯁꯤꯒꯤ ꯃꯅꯨꯡꯗ ꯃꯍꯩ ꯃꯁꯤꯡꯁꯤꯅ ꯈ꯭ꯋꯥꯏꯗꯒꯤ ꯑꯊꯣꯏꯕ ꯑꯃꯅꯤ ꯍꯥꯏꯅ ꯁꯤꯡꯊꯥꯅꯩ꯫ ꯂꯩꯕꯥꯛ ꯑꯃꯒꯤ ꯆꯥꯎꯈꯠꯄꯒꯤ ꯌꯥꯡꯂꯦꯟ ꯁꯔꯨ ꯑꯣꯏꯔꯤꯕ ꯃꯍꯩꯔꯣꯏꯁꯤꯡꯕꯨ ꯃꯒꯨꯟ ꯂꯩꯕ ꯂꯥꯏꯁꯨ ꯈꯪꯕ ꯃꯍꯩ ꯇꯝꯕꯤꯕ ꯍꯥꯏꯕꯁꯤ ꯂꯩꯕꯥꯛ ꯑꯗꯨꯒꯤ ꯈ꯭ꯋꯥꯏꯗꯒꯤ ꯃꯔꯨꯑꯣꯏꯕ ꯊꯧꯗꯥꯡ ꯑꯃ ꯑꯣꯏꯅ ꯂꯧꯔꯤ꯫ ꯊꯧꯗꯥꯡ ꯑꯁꯤꯕꯨ ꯃꯥꯡꯗ ꯊꯝꯂꯒ ꯂꯩꯕꯥꯛ ꯈꯨꯗꯤꯡꯅ ꯃꯥꯒꯤ ꯃꯥꯒꯤ ꯑꯣꯏꯕ ꯃꯍꯩ ꯃꯁꯤꯡ ꯇꯝꯕꯤꯕꯒꯤ ꯊꯧꯔꯥꯡ ꯀꯌꯥ ꯃꯇꯝ ꯃꯇꯝꯒꯤ ꯑꯍꯣꯡꯕ ꯀꯌꯥ ꯍꯥꯞꯆꯤꯟꯗꯨꯅ ꯄꯥꯏꯈꯠꯂꯤ꯫ ꯚꯥꯔꯠꯇꯁꯨ ꯏꯪ ꯀꯨꯝꯖꯥ 1968ꯗ ꯑꯍꯥꯟꯕ ꯑꯣꯏꯅ ꯄ꯭ꯔꯥꯏꯝ ꯃꯤꯅꯤꯁꯇꯔ ꯏꯟꯗꯤꯔꯥ ꯒꯥꯟꯙꯤꯒꯤ ꯃꯇꯝꯗ ꯅꯦꯁꯅꯦꯜ ꯏꯗꯨꯀꯦꯁꯟ ꯄꯣꯂꯤꯁꯤ, ꯖꯥꯇꯤꯒꯤ ꯃꯍꯩ ꯃꯁꯤꯡ ꯊꯧꯔꯥꯡ ꯍꯧꯗꯣꯛꯈꯤ꯫ ꯃꯊꯪꯗ ꯏꯪ ꯀꯨꯝꯖꯥ 1986ꯇ ꯑꯅꯤꯁꯨꯕ ꯑꯣꯏꯅ ꯄ꯭ꯔꯥꯏꯝ ꯃꯤꯅꯤꯁꯇꯔ ꯔꯥꯖꯤꯕ ꯒꯥꯟꯙꯤꯒꯤ ꯃꯇꯝꯁꯤꯗ, ꯃꯊꯪꯗ ꯑꯃꯨꯛ ꯏꯀꯨꯏ ꯀꯨꯏꯗꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯇꯝꯗ ꯅꯦꯁꯅꯦꯜ ꯏꯗꯨꯀꯦꯁꯟ ꯄꯣꯂꯤꯁꯤ 2020, ꯍꯥꯟꯅꯒꯤ ꯏꯟꯗꯤꯌꯟ ꯁ꯭ꯄꯦꯁ ꯔꯤꯁꯔꯆ ꯑꯣꯔꯒꯅꯥꯏꯖꯦꯁꯟꯒꯤ ꯆꯤꯌꯔꯃꯦꯟ ꯑꯣꯏꯕꯤꯔꯝꯕ ꯀꯦ ꯀꯁꯇꯨꯔꯤꯔꯪꯒꯟꯅ ꯅꯦꯁꯅꯦꯜ ꯏꯗꯨꯀꯦꯁꯟ ꯄꯣꯂꯤꯁꯤ ꯗ꯭ꯔꯥꯐꯇꯤꯡ ꯀꯃꯤꯇꯤꯒꯤ ꯆꯤꯌꯔꯄꯔꯁꯟ ꯑꯣꯏꯅ ꯄꯨꯊꯣꯛꯈꯤ꯫ ꯂꯣꯏꯅꯅ ꯚꯥꯔꯠ ꯁꯔꯀꯥꯔꯒꯤ ꯗꯤꯄꯥꯔꯠꯃꯦꯟꯠ ꯑꯣꯐ ꯍꯥꯌꯔ ꯏꯗꯨꯀꯦꯁꯟꯗ ꯑꯣꯐꯤꯁꯔ ꯑꯣꯟ ꯁ꯭ꯄꯦꯁꯤꯌꯦꯜ ꯗ꯭ꯌꯨꯇꯤꯁ ꯁꯀꯤꯂꯥ ꯇꯤ ꯁꯝꯁꯨꯅ ꯁꯦꯀ꯭ꯔꯦꯇꯔꯤ ꯑꯣꯏꯈꯤ꯫ ꯃꯁꯤꯒꯤ ꯃꯊꯪꯗ ꯃꯦꯝꯕꯔ ꯇꯔꯦꯠ ꯑꯃꯁꯨꯡ ꯗ꯭ꯔꯥꯐꯇꯤꯡ ꯀꯃꯤꯇꯤꯗ ꯃꯦꯝꯕꯔ ꯃꯔꯤꯁꯨ ꯌꯥꯎꯔꯤ꯫ ꯄꯣꯂꯤꯁꯤ ꯑꯁꯤꯗ ꯇꯣꯉꯥꯟ ꯇꯣꯉꯥꯟꯕ ꯍꯤꯔꯝ ꯀꯌꯥꯗ ꯃꯤꯠꯌꯦꯡ ꯊꯝꯂꯒ ꯑꯦꯖꯦꯟꯗꯥ ꯃꯥꯄꯟ ꯍꯥꯞꯄꯤ꯫ ꯍꯥꯏꯔꯤꯕ ꯊꯧꯁꯤꯜ ꯑꯁꯤꯒꯤꯗꯃꯛ ꯒ꯭ꯔꯥꯝ ꯄꯟꯆꯥꯌꯠ 2.5 ꯂꯥꯈ ꯑꯃꯁꯨꯡ ꯖꯤꯂꯥ 666ꯇꯒꯤ ꯆꯥꯎꯔꯥꯛꯅ ꯃꯤꯑꯣꯏ ꯂꯥꯈ 2ꯔꯣꯝꯅ ꯄꯤꯔꯛꯄ ꯄꯥꯎꯇꯥꯛꯁꯤꯡꯕꯨ ꯈꯣꯝꯖꯤꯟ ꯇꯥꯁꯤꯜꯂꯒ ꯃꯤꯌꯥꯝꯒꯤ ꯑꯄꯥꯝꯕꯁꯤꯡꯕꯨ ꯊꯕꯛ ꯑꯣꯏꯅ ꯑꯣꯟꯊꯣꯛꯅꯕ ꯍꯣꯠꯅꯕꯒꯤ ꯑꯍꯧꯕ ꯈꯣꯡꯊꯥꯡꯅꯤ꯫ ꯍꯥꯏꯔꯤꯕ ꯊꯧꯁꯤꯜ ꯑꯁꯤ ꯅꯦꯁꯅꯦꯜ ꯏꯗꯨꯀꯦꯁꯟ ꯄꯣꯂꯤꯁꯤ 2020 ꯍꯥꯏꯅ ꯃꯤꯡꯊꯣꯟꯗꯨꯅ ꯏꯪ ꯀꯨꯝꯖꯥ 2023ꯒꯤ ꯑꯦꯄ꯭ꯔꯤꯜ ꯊꯥꯗꯒꯤ ꯆꯠꯅꯕ ꯍꯧꯈꯤ꯫ ꯊꯧꯁꯤꯜ ꯑꯁꯤꯕꯨ ꯃꯥꯏ ꯄꯥꯛꯅꯕꯒꯤꯗꯃꯛ ꯆꯍꯤꯒꯤ ꯂꯩꯕꯥꯛꯀꯤ ꯕꯖꯦꯠꯇ ꯃꯍꯩ ꯃꯁꯤꯡꯒꯤ ꯊꯧꯔꯥꯡꯗ GDPꯒꯤ, ꯒ꯭ꯔꯣꯁ ꯗꯣꯃꯦꯁꯇꯤꯛ ꯄ꯭ꯔꯗꯛꯀꯤ ꯆꯥꯗ 6 ꯆꯥꯗꯤꯡ ꯇꯧꯕꯒꯤ ꯋꯥꯐꯝ ꯃꯌꯦꯛ ꯁꯦꯡꯅ ꯄꯜꯂꯤ꯫ ꯊꯧꯁꯤꯜꯁꯤꯒꯤ ꯄꯥꯟꯗꯝ: ꯊꯧꯁꯤꯜ ꯑꯁꯤ ꯃꯈꯥꯗ ꯑꯋꯥꯡꯕ ꯃꯒꯨꯟ ꯂꯩꯕ ꯃꯍꯩ ꯃꯁꯤꯡ ꯃꯍꯩꯔꯣꯏ ꯈꯨꯗꯤꯡꯃꯛꯇ ꯇꯝꯍꯟꯗꯨꯅ ꯃꯥꯟꯅꯕ ꯑꯃꯁꯨꯡ ꯃꯇꯤꯡ ꯂꯩꯕ ꯂꯧꯁꯤꯡ ꯂꯩꯕ ꯈꯨꯟꯅꯥꯏ ꯑꯃ ꯇꯨꯡ ꯑꯣꯏꯅ ꯁꯦꯝꯒꯠꯄ, ꯑꯩꯈꯣꯏꯒꯤ ꯃꯔꯨꯑꯣꯏꯕ ꯍꯛ, ꯐꯟꯗꯥꯃꯦꯟꯇꯦꯜ ꯔꯥꯏꯠꯁ, ꯃꯔꯨꯑꯣꯏꯕ ꯊꯧꯗꯥꯡ, ꯗ꯭ꯌꯨꯇꯤꯁ ꯑꯃꯁꯨꯡ ꯁꯪꯕꯤꯙꯥꯟꯒꯤ ꯃꯒꯨꯟꯁꯤꯡꯕꯨ ꯏꯀꯥꯏ ꯈꯨꯝꯅꯕꯒꯤ ꯋꯥꯈꯜ ꯆꯦꯜꯍꯟꯕ, ꯃꯃꯥ ꯂꯩꯕꯥꯛꯄꯨ ꯅꯨꯡꯁꯤꯕ ꯄꯣꯛꯍꯟꯕ ꯑꯃꯁꯨꯡ ꯍꯣꯡꯂꯛꯂꯕ ꯃꯥꯂꯦꯝꯒꯤ ꯈꯣꯡꯖꯦꯜꯁꯤꯗ ꯃꯤꯑꯣꯏ ꯑꯃꯒꯤ ꯊꯧꯗꯥꯡ ꯑꯃꯁꯨꯡ ꯗꯥꯌꯤꯇ꯭ꯌꯕꯨ ꯃꯁꯛ ꯈꯪꯍꯟꯕ, ꯃꯤꯑꯣꯏꯕꯒꯤ ꯍꯛꯀꯤꯗꯃꯛꯇ ꯇꯨꯡ ꯀꯣꯏꯅ ꯆꯥꯎꯈꯠꯄ ꯑꯃꯁꯨꯡ ꯍꯤꯡꯕꯒ ꯂꯣꯏꯅꯅ ꯃꯥꯂꯦꯝꯒꯤ ꯑꯣꯏꯕ ꯋꯥꯈꯜꯂꯣꯟ ꯆꯦꯜꯍꯟꯕ꯫ ꯁ꯭ꯀꯨꯜ ꯃꯍꯩ ꯃꯁꯤꯡ ꯇꯝꯕꯒꯤ ꯊꯥꯛ ꯑꯁꯤ ꯑꯩꯈꯣꯏꯒꯤ ꯃꯔꯨꯑꯣꯏꯅ ꯍꯧꯖꯤꯛ ꯍꯧꯖꯤꯛꯀꯤ ꯅꯧꯅ ꯆꯠꯈ꯭ꯔ ꯑꯩꯈꯣꯏ ꯍꯧꯖꯤꯛ ꯍꯧꯖꯤꯛ ꯐꯝꯃꯤꯕ ꯖꯦꯅꯦꯔꯦꯁꯟꯁꯤꯅꯗꯤ ꯑꯩꯈꯣꯏ ꯈꯤꯇꯪ ꯃꯁꯤꯗꯒꯤ ꯈꯔ ꯂꯥꯞꯊꯣꯛꯈ꯭ꯔꯦ, ꯏꯅꯧ ꯅꯧꯕ ꯃꯈꯜꯒꯤ ꯑꯣꯏꯅ꯫ ꯊꯧꯁꯤꯜ ꯑꯁꯤꯅ ꯄꯤꯛꯂꯤꯕ ꯑꯉꯥꯡꯁꯤꯡꯅ ꯌꯥꯝꯅ ꯃꯔꯨ ꯑꯣꯏꯅ ꯂꯧꯔꯤ꯫ ꯀ꯭ꯂꯥꯁ ꯑꯍꯥꯟꯕ ꯇꯥꯡꯀꯛꯇꯒꯤ 5, 5 ꯐꯥꯎꯕꯗ ꯂꯣꯜ ꯑꯃꯁꯨꯡ ꯑꯪꯀ ꯇꯝꯕꯤꯕꯗ ꯄꯨꯛꯅꯤꯡ ꯆꯪꯉꯤ꯫ ꯑꯅꯧꯕ ꯑꯦꯀꯥꯗꯃꯤꯛ ꯁ꯭ꯇ꯭ꯔꯛꯆꯔꯁꯤꯡꯒꯤ ꯃꯇꯨꯡ ꯏꯟꯅ 5 ꯇꯤꯟꯁꯤꯟꯕ 3 ꯇꯤꯟꯁꯤꯟꯕ 3 ꯇꯤꯟꯁꯤꯟꯕ 4, ꯍꯥꯏꯗꯤ 5 + 3 + 3 + 4ꯒꯤ ꯄꯊꯥꯞꯀꯤ ꯃꯑꯣꯡꯗ ꯁꯦꯝꯃꯤ꯫ ꯑꯍꯥꯟꯕ ꯑꯉꯥꯡꯅ ꯆꯍꯤ 3 ꯐꯥꯔꯛꯄꯗ ꯑꯪꯒꯟꯋꯥꯗꯤ, ꯄ꯭ꯔꯤ ꯁ꯭ꯀꯨꯜ, ꯕꯥꯜ ꯚꯥꯇꯤꯀꯥ ꯀꯦꯟꯗ꯭ꯔꯁꯤꯡꯗ ꯇꯣꯉꯥꯟ ꯇꯣꯉꯥꯟꯕ ꯃꯈꯜꯒꯤ ꯁꯥꯟꯅꯕ ꯎꯠꯂꯒ ꯇꯝꯕꯤꯕꯁꯤꯡ ꯑꯉꯥꯡꯅ ꯆꯍꯤ 6 ꯐꯥꯎꯕ ꯆꯠꯊꯒꯅꯤ꯫ ꯃꯊꯪꯗ ꯑꯉꯥꯡꯅ ꯆꯍꯤ 6 ꯐꯥꯔꯛꯄꯒ ꯑꯍꯥꯟꯕ ꯀ꯭ꯂꯥꯁ ꯇꯝꯕ ꯍꯧꯒꯅꯤ꯫ ꯃꯐꯝꯁꯤꯗ ꯆꯍꯤ 2 ꯇꯝꯂꯒ ꯑꯉꯥꯡꯅ ꯃꯁꯥꯒꯤ ꯆꯍꯤ 8 ꯐꯥꯎꯕ ꯂꯩꯒꯅꯤ꯫ ꯃꯃꯥꯡꯗ ꯄꯜꯂꯤꯕ ꯆꯍꯤ 5 ꯑꯁꯤꯕꯨ ꯐꯟꯗꯥꯃꯦꯟꯇꯦꯜ ꯁ꯭ꯇꯦꯖ ꯍꯥꯏꯅ ꯈꯪꯅꯩ꯫ ꯃꯊꯪꯗ ꯑꯉꯥꯡꯒꯤ ꯆꯍꯤ 8ꯗꯒꯤꯅ 11 ꯐꯥꯎꯕ ꯄ꯭ꯔꯤꯄꯦꯔꯦꯇꯔꯤ ꯁ꯭ꯇꯦꯖ ꯍꯥꯏꯗꯨꯅ ꯀ꯭ꯂꯥꯁ 3ꯗꯒꯤꯅ 5 ꯐꯥꯎꯕ ꯇꯝꯒꯅꯤ꯫ ꯊꯥꯛꯁꯤꯗ ꯑꯉꯥꯡꯁꯤꯡꯗ ꯁꯥꯟꯅꯕ ꯀꯔꯤꯒꯨꯝꯕ ꯑꯃ ꯎꯠꯂꯒ ꯇꯥꯛꯄ ꯑꯃꯁꯨꯡ ꯑꯋꯥꯏ ꯑꯈꯨꯝ ꯇꯧꯅꯗꯨꯅ ꯇꯥꯛꯄꯤ ꯇꯝꯕꯤꯒꯅꯤ꯫ ꯃꯊꯪꯗ ꯃꯤꯗꯜ ꯁ꯭ꯇꯦꯖ ꯍꯥꯏꯗꯨꯅ ꯑꯉꯥꯡꯅ ꯃꯁꯥꯒꯤ ꯆꯍꯤ 11ꯗꯒꯤꯅ 14 ꯐꯥꯎꯕꯗ ꯀ꯭ꯂꯥꯁ 6ꯇꯒꯤꯅ 8 ꯐꯥꯎꯕ ꯇꯝꯒꯅꯤ꯫ ꯃꯇꯝꯁꯤꯗ ꯆꯥꯡꯌꯦꯡ ꯇꯧꯗꯨꯅ ꯕꯤꯒ꯭ꯌꯥꯟꯒꯤ ꯍꯤꯔꯝꯁꯤꯡ ꯎꯠꯄ, ꯈꯪꯍꯟꯕ, ꯑꯪꯀ, ꯀꯂꯥ, ꯁꯣꯁꯤꯌꯦꯜ ꯁꯥꯏꯟꯁ ꯑꯃꯁꯨꯡ ꯍ꯭ꯌꯨꯃꯦꯅꯤꯇꯤꯁꯁꯤꯡ ꯇꯝꯒꯅꯤ꯫ ꯃꯊꯪꯒꯤ ꯑꯔꯣꯏꯕ ꯁꯦꯀꯦꯟꯗꯔꯤ ꯐꯥꯎꯕ ꯑꯉꯥꯡꯒꯤ ꯆꯍꯤꯅ 14ꯗꯒꯤꯅ 18 ꯐꯥꯎꯕꯗ ꯀ꯭ꯂꯥꯁ 9ꯗꯒꯤꯅ 12 ꯐꯥꯎꯕꯒꯤ ꯆꯍꯤ 4 ꯇꯝꯒꯅꯤ꯫ ꯃꯇꯝꯁꯤꯗ ꯇꯣꯉꯥꯟ ꯇꯣꯉꯥꯟꯕ ꯍꯤꯔꯝꯁꯤꯡ ꯇꯝꯕ, ꯀ꯭ꯔꯤꯇꯤꯀꯦꯜ ꯊꯤꯡꯀꯤꯡ, ꯅꯨꯡꯍꯟꯖꯟꯅ ꯈꯟꯖꯤꯟꯕ, ꯑꯄꯥꯝꯕ ꯁꯕꯖꯦꯛꯁꯤꯡ ꯇꯝꯕꯒꯤ ꯈꯨꯗꯣꯡꯆꯥꯕꯁꯨ ꯄꯤꯕꯒꯤ ꯋꯥꯐꯝ ꯂꯥꯛꯏ꯫ ꯊꯧꯁꯤꯜ ꯑꯁꯤꯒꯤ ꯈ꯭ꯋꯥꯏꯗꯒꯤ ꯃꯔꯨꯑꯣꯏꯕ ꯄꯟꯕ ꯌꯥꯕꯗꯤ ꯇꯝꯅꯂꯣꯟ ꯑꯃꯗꯤ ꯁꯕꯖꯦꯛ ꯈꯟꯕꯁꯤꯅꯤ꯫ ꯀ꯭ꯂꯥꯁ 5 ꯐꯥꯎꯕꯗꯤ ꯃꯃꯥꯂꯣꯟ ꯅꯠꯇ꯭ꯔꯒ ꯉꯥꯡꯅꯔꯤꯕ ꯂꯣꯟ ꯅꯠꯇ꯭ꯔꯒ ꯂꯝꯗꯝ ꯂꯝꯗꯝꯗꯨꯒꯤ ꯑꯣꯏꯕ ꯂꯣꯟꯗ ꯃꯍꯩ ꯃꯁꯤꯡ ꯇꯝꯒꯗꯕꯅꯤ ꯍꯥꯏꯔꯤ꯫ ꯃꯊꯪꯗ ꯀ꯭ꯂꯥꯁ 8ꯇꯒꯤ ꯃꯁꯤꯒꯤ ꯑꯃꯁꯨꯡ ꯃꯊꯛ ꯊꯪꯕ ꯀ꯭ꯂꯥꯁꯇꯅ ꯍꯥꯏꯔꯤꯕ ꯂꯣꯟꯁꯤꯡꯁꯤ ꯃꯁꯥ ꯃꯁꯥꯒꯤ ꯑꯄꯥꯝꯕꯒꯤ ꯃꯇꯨꯡ ꯏꯟꯅ ꯇꯝꯖꯕꯒꯤ ꯈꯨꯗꯣꯡꯆꯥꯕ ꯄꯤꯔꯤ꯫ ꯑꯁꯤꯒꯤꯁꯨ ꯃꯊꯛꯇ ꯔꯥꯖ꯭ꯌ ꯅꯠꯇ꯭ꯔꯒ ꯌꯨꯅꯤꯌꯟ ꯇꯦꯔꯤꯇꯣꯔꯤꯅ ꯂꯦꯞꯄ ꯃꯇꯨꯡ ꯏꯟꯅ ꯊ꯭ꯔꯤ ꯂꯦꯡꯒ꯭ꯋꯦꯖ ꯄꯣꯂꯤꯁꯤ ꯆꯠꯄꯒꯤ ꯋꯥꯐꯝꯁꯨ ꯄꯜꯂꯤ꯫ ꯀ꯭ꯂꯥꯁꯤꯀꯦꯜ ꯂꯦꯡꯒ꯭ꯋꯦꯖ ꯇꯝꯕꯒꯤ ꯈꯨꯗꯣꯡꯆꯥꯕꯁꯨ ꯄꯤꯔꯤ꯫ ꯀ꯭ꯂꯥꯁꯤꯀꯦꯜ ꯂꯦꯡꯒ꯭ꯋꯦꯖ ꯍꯥꯏꯕꯗꯤ ꯚꯥꯔꯠꯇ ꯇꯥꯃꯤꯜ, ꯇꯦꯂꯨꯒꯨ, ꯀꯟꯅꯔ, ꯃꯂꯌꯥꯂꯝ, ꯁꯪꯁꯀ꯭ꯔꯤꯠ, ꯎꯔꯤꯌꯥ, ꯃꯔꯥꯊꯤ, ꯄꯥꯂꯤ, ꯄ꯭ꯔꯀꯤꯠ, ꯑꯁꯥꯃꯤꯁ ꯑꯃꯁꯨꯡ ꯕꯦꯡꯒꯣꯂꯤꯅ ꯑꯩꯈꯣꯏ ꯀ꯭ꯂꯥꯁꯤꯀꯦꯜ ꯂꯦꯡꯒ꯭ꯋꯦꯖ ꯍꯥꯏꯅ ꯃꯁꯛ ꯈꯪꯅꯔꯤ꯫ ꯑꯅꯧꯕ ꯊꯧꯁꯤꯜꯁꯤꯒꯤ ꯌꯥꯝꯅ ꯃꯔꯨ, ꯄꯨꯛꯅꯤꯡ ꯆꯤꯡꯁꯤꯟꯅꯤꯡꯉꯥꯏ ꯑꯣꯏꯕ ꯋꯥꯐꯝꯗꯤ ꯃꯍꯩꯔꯣꯏ ꯑꯃꯅ ꯃꯁꯥ ꯃꯁꯥꯅ ꯁꯕꯖꯦꯛ ꯑꯃ ꯈꯟꯕ ꯌꯥꯒꯅꯤ ꯍꯥꯏꯕꯁꯤꯅꯤ꯫ ꯑꯥꯔꯠꯁ, ꯁꯥꯏꯟꯁ, ꯀꯃꯔꯁ ꯍꯥꯏꯕ ꯑꯃꯨꯛ ꯂꯩꯔꯔꯣꯏ꯫ ꯃꯁꯤꯒꯤ ꯃꯊꯛꯇ ꯍꯛꯆꯥꯡꯒꯤ ꯈꯨꯗꯣꯡꯆꯥꯗꯕ ꯂꯩꯕ ꯑꯉꯥꯡꯁꯤꯡ, Children with Special Needs, CWSNꯒꯤ ꯑꯍꯧꯕ ꯊꯥꯛꯀꯤ ꯃꯍꯩ ꯃꯁꯤꯡ ꯐꯥꯎꯕ ꯁꯃꯁ꯭ꯌꯥ ꯂꯩꯇꯕꯁꯤꯡ ꯄꯨꯟꯅ ꯇꯝꯃꯤꯟꯅꯒꯅꯤ꯫ ꯊꯧꯁꯤꯜ ꯑꯁꯤꯅ ꯄꯤꯛꯂꯤꯉꯩꯗꯒꯤ ꯍꯧꯅ ꯑꯪꯀ, ꯁꯥꯏꯟꯁꯇ ꯈꯪꯕꯇ ꯅꯠꯇꯅ ꯀꯝꯄ꯭ꯌꯨꯇꯔ, ꯐꯤꯖꯤꯀꯦꯜ ꯏꯗꯨꯀꯦꯁꯟ ꯑꯃꯁꯨꯡ ꯃꯁꯥꯅ ꯃꯁꯥꯕꯨ ꯃꯔꯣꯝꯗꯣꯝ ꯂꯦꯞꯄ ꯉꯝꯅꯕꯒꯤꯗꯃꯛꯇ ꯚꯣꯀꯦꯁꯅꯦꯜ ꯏꯗꯨꯀꯦꯁꯟ ꯇꯝꯕꯒꯤ ꯋꯥꯐꯝ ꯄꯜꯂꯤ꯫ ꯄꯔꯤꯈꯥꯒꯤ ꯃꯑꯣꯡ ꯃꯇꯧ꯫ ꯑꯅꯧꯕ ꯊꯧꯁꯤꯜ ꯑꯁꯤꯒꯤ ꯃꯇꯨꯡ ꯏꯟꯅ ꯄꯔꯤꯈꯥ ꯍꯥꯏꯕꯁꯤ ꯆꯨꯝꯅ ꯆꯤꯟꯐꯥ ꯇꯧꯔꯒ ꯏꯕꯒꯤ ꯆꯠꯅꯕꯤꯗꯨ ꯑꯣꯏꯔꯔꯣꯏ꯫ ꯑꯉꯥꯡꯗꯨꯅ ꯈꯪꯂꯤꯕ ꯃꯍꯩꯗꯨ ꯊꯕꯛꯇ ꯑꯣꯟꯊꯣꯛꯄ, ꯀꯨꯞꯅ ꯈꯟꯊꯕ ꯉꯝꯕ ꯍꯥꯏꯕꯗꯨ ꯌꯦꯡꯕ ꯈꯛꯇꯅꯤ꯫ ꯃꯊꯪꯗ ꯀ꯭ꯂꯥꯁ 3, 5 ꯑꯃꯁꯨꯡ 8 ꯆꯍꯤ ꯈꯨꯗꯤꯡꯒꯤ ꯄꯔꯤꯈꯥ ꯂꯧꯕꯒꯤ ꯋꯥꯐꯝ ꯄꯜꯂꯤ꯫ ꯀ꯭ꯂꯥꯁ 9ꯗꯒꯤꯅ 12ꯀꯤ ꯄꯔꯤꯈꯥꯗꯤ ꯕꯣꯔꯗꯀꯤ ꯑꯣꯏꯅ ꯊꯥꯒꯅꯤ꯫ ꯌꯥꯝꯅ ꯂꯥꯏꯕ ꯃꯑꯣꯡꯗ ꯄꯔꯤꯈꯥꯒꯤ ꯋꯥꯍꯪꯁꯦ ꯑꯣꯕꯖꯦꯛꯇꯤꯚ ꯇꯥꯏꯞ ꯑꯃꯁꯨꯡ ꯁꯕꯖꯦꯛꯇꯤꯚ ꯇꯥꯏꯞ ꯍꯥꯏꯗꯨꯅ ꯀꯥꯡꯂꯨꯞ ꯑꯅꯤ ꯊꯣꯛꯅ ꯊꯥꯒꯅꯤ꯫ ꯁꯔꯀꯥꯔꯅ ꯍꯥꯏꯔꯤꯕ ꯊꯧꯔꯥꯡꯁꯤꯡꯁꯤꯒꯤ ꯃꯥꯏ ꯄꯥꯛꯅꯅꯕꯒꯤ ꯂꯧꯈꯠꯂꯛꯄ ꯊꯧꯔꯥꯡꯁꯤꯡ ꯑꯣꯏꯅ ꯊꯧꯁꯤꯜ ꯄꯨꯝꯅꯃꯛꯁꯤ ꯃꯥꯏ ꯄꯥꯛꯍꯟꯒꯦ ꯍꯥꯏꯔꯕꯗꯤ ꯁꯔꯀꯥꯔꯒꯤ ꯊꯧꯔꯥꯡꯒꯤ ꯃꯈꯥ ꯄꯣꯜꯂꯤ꯫ ꯊꯧꯁꯤꯜ ꯑꯁꯤꯕꯨ ꯃꯥꯏ ꯄꯥꯛꯅꯕꯒꯤ ꯃꯇꯝ ꯑꯃꯗ Ministry of Human Resource Development ꯍꯥꯏꯅ ꯈꯪꯅꯔꯝꯕꯗꯨ ꯏꯪ ꯀꯨꯝꯖꯥ 2020ꯒꯤ ꯑꯥꯒꯁ ꯊꯥꯗ ꯃꯤꯅꯤꯁꯇ꯭ꯔꯤ ꯑꯣꯐ ꯏꯗꯨꯀꯦꯁꯟ ꯍꯥꯏꯅ ꯑꯣꯟꯊꯣꯛꯈ꯭ꯔꯦ꯫ ꯑꯉꯥꯡ ꯈꯨꯗꯤꯡꯃꯛꯄꯨ ꯑꯪꯀ ꯑꯃꯗꯤ ꯂꯣꯟ ꯈꯪꯍꯟꯅꯕꯅ ꯅꯦꯁꯅꯦꯜ ꯇ꯭ꯌꯨꯇꯔꯁ ꯄ꯭ꯔꯣꯒ꯭ꯔꯥꯝ ꯑꯃꯁꯨꯡ ꯔꯦꯃꯤꯗꯤꯌꯦꯜ ꯏꯟꯁꯇ꯭ꯔꯛꯁꯅꯦꯜ ꯑꯦꯗ ꯄ꯭ꯔꯣꯒ꯭ꯔꯥꯝꯅꯆꯤꯡꯕ ꯍꯧꯗꯣꯛꯀꯅꯤ꯫ ꯃꯍꯩꯔꯣꯏ ꯑꯃꯗꯤ ꯑꯣꯖꯥꯒꯤ ꯆꯥꯡꯆꯠ ꯑꯁꯤ ꯃꯍꯩꯔꯣꯏ 30ꯗ ꯑꯣꯖꯥ ꯑꯃꯃꯝ ꯊꯝꯅꯕꯒꯤ ꯄꯜꯂꯤ꯫ ꯑꯣꯖꯥ ꯈꯨꯗꯤꯡꯃꯛ ꯃꯍꯩ ꯃꯁꯤꯡ ꯁꯣꯏꯗꯅ ꯇꯝꯍꯟꯅꯕ, ꯃꯤꯡ ꯆꯜꯂꯕ ꯑꯉꯥꯡꯁꯤꯡꯅ ꯁ꯭ꯀꯨꯜ ꯀꯥꯔꯛꯄ ꯀꯥꯔꯛꯇꯕ ꯑꯍꯩ ꯍꯩꯇ ꯌꯦꯡꯊꯣꯛꯄ, ꯑꯣꯖꯥꯁꯤꯡ ꯁꯃꯥꯖꯀꯤ ꯂꯨꯆꯤꯡꯕꯁꯤꯡ ꯑꯃꯁꯨꯡ ꯄꯥꯎꯇꯥꯛꯂꯣꯏꯁꯤꯡꯅ ꯂꯥꯏꯔꯤꯛ ꯇꯝꯕ ꯇꯣꯛꯈꯤꯕꯁꯤꯡꯕꯨ ꯈꯣꯡꯒꯨꯜ ꯂꯤꯕꯒꯤ ꯋꯥꯐꯝꯁꯨ ꯃꯇꯥꯡꯁꯤꯗ ꯄꯜꯂꯤ꯫ ꯔꯥꯏꯠ ꯇꯨ ꯏꯗꯨꯀꯦꯁꯟ ꯑꯦꯛꯀꯤ ꯃꯇꯨꯡ ꯏꯟꯅ 2030ꯒꯤ ꯃꯅꯨꯡꯗ ꯆꯍꯤ 3ꯗꯒꯤꯅ 18 ꯐꯥꯎꯕꯒꯤ ꯃꯍꯩꯔꯣꯏꯁꯤꯡꯕꯨ ꯁꯦꯜ ꯇꯤꯡꯗꯅ, ꯂꯦꯝꯅ ꯑꯃꯁꯨꯡ ꯇꯉꯥꯏ ꯐꯗꯅ ꯀ꯭ꯂꯥꯁ 12ꯒꯤ ꯇꯝꯅꯅꯕꯒꯤ ꯍꯣꯠꯅꯒꯅꯤ꯫ ꯏꯪ ꯀꯨꯝꯖꯥ 2030 ꯐꯥꯎꯕꯗ ꯄ꯭ꯔꯤ ꯁ꯭ꯀꯨꯜ, ꯁꯦꯀꯦꯟꯗꯔꯤ ꯐꯥꯎꯕ ꯇꯣꯉꯥꯟ ꯇꯣꯉꯥꯟꯕ ꯊꯧꯔꯥꯡꯁꯤꯡ ꯂꯧꯈꯠꯂꯒ ꯑꯄꯨꯟꯕ ꯃꯤꯡ ꯆꯟꯕꯒꯤ ꯆꯥꯡ ꯑꯁꯤ 100ꯗ 100 ꯑꯣꯏꯍꯟꯅꯕ ꯍꯣꯠꯅꯒꯅꯤ꯫ ꯍꯥꯏꯕꯗꯤ ꯀꯅꯥꯒꯨꯝꯕ ꯃꯍꯩꯔꯣꯏ ꯑꯃꯠꯇꯅ ꯃꯔꯛꯇ ꯇꯣꯛꯈꯤꯗꯅꯕꯒꯤ ꯋꯥꯐꯝ ꯍꯥꯏꯔꯤꯕ ꯄꯣꯂꯤꯁꯤ ꯑꯁꯤꯗ ꯄꯜꯂꯤ꯫ ꯑꯁꯥꯡꯕ ꯃꯇꯝꯒꯤ ꯃꯅꯨꯡꯗ ꯇꯝꯕꯤꯔꯤꯕ ꯑꯣꯖꯥꯁꯤꯡꯕꯨ ꯑꯇꯦꯟꯕ ꯃꯇꯝ ꯑꯃꯁꯨꯡ ꯃꯈꯜ ꯑꯅꯤ ꯊꯣꯛꯅ ꯇ꯭ꯔꯦꯅꯤꯡ ꯄ꯭ꯔꯣꯒ꯭ꯔꯥꯝ ꯀꯌꯥꯁꯨ ꯄꯤꯅꯕꯒꯤ ꯋꯥꯐꯝ ꯄꯜꯂꯤ꯫ ꯃꯍꯩꯔꯣꯏꯁꯤꯡꯕꯨ ꯃꯄꯨꯡ ꯐꯥꯅ ꯂꯥꯏꯔꯤꯛ ꯇꯝꯍꯟꯅꯕ ꯃꯇꯝꯒ ꯆꯨꯅꯕ ꯃꯑꯣꯡꯗ ꯃꯍꯩꯁꯪ, ꯃꯊꯧ ꯇꯥꯕ ꯁ꯭ꯃꯥꯔꯠ ꯀ꯭ꯂꯥꯁ, ꯈꯣꯡ ꯍꯥꯝꯐꯝ, ꯃꯄꯥꯟ ꯊꯣꯛꯐꯝ ꯃꯔꯥꯡ ꯀꯥꯏꯅ ꯇꯔꯨ ꯇꯅꯥꯟꯅ ꯊꯝꯅꯅꯕꯒꯤ ꯁꯦꯝꯒꯠꯂꯛꯂꯤ꯫ ꯑꯉꯥꯡꯁꯤꯡꯕꯨ ꯃꯁꯥ ꯃꯎ ꯐꯅ ꯂꯩꯅꯅꯕꯒꯤ ꯃꯆꯤ ꯑꯣꯏꯕ ꯆꯤꯟꯖꯥꯛꯁꯤꯡ, ꯃꯤꯗ ꯗꯦ ꯃꯤꯜ, ꯃꯇꯝ ꯃꯇꯝꯒꯤ ꯑꯣꯏꯕ ꯑꯅꯥꯕꯁꯤꯡꯗ ꯀꯥꯞꯊꯣꯛꯅꯕ ꯇꯤꯀꯥ ꯊꯥꯕ, ꯇꯤꯟꯒꯤ ꯍꯤꯗꯥꯛ ꯄꯤꯖꯕ, ꯅꯨꯄꯤ ꯃꯆꯥ ꯑꯃꯁꯨꯡ ꯅꯨꯄꯥ ꯃꯆꯥꯁꯤꯡꯒꯤ ꯇꯣꯉꯥꯟ ꯇꯣꯉꯥꯟꯕ ꯃꯄꯥꯟ ꯊꯣꯛꯐꯝ ꯊꯝꯕ, ꯅꯨꯄꯤ ꯃꯆꯥꯁꯤꯡꯅ ꯊꯥꯒꯤ ꯈꯣꯡꯀꯥꯞ ꯂꯥꯛꯄꯗ ꯈꯪꯖꯤꯟꯒꯗꯕ ꯋꯥꯐꯝ ꯑꯃꯁꯨꯡ ꯃꯊꯧ ꯇꯥꯕ ꯄꯣꯠꯂꯝꯁꯤꯡ ꯄꯤꯕ, ꯑꯥꯏꯔꯟ ꯑꯃꯁꯨꯡ ꯐꯣꯂꯤꯛ ꯑꯦꯁꯤꯗ ꯄꯤꯖꯕ, ꯂꯨ ꯍꯦꯟꯅ ꯃꯍꯤꯛ ꯃꯇꯥꯏ ꯆꯦꯟꯗꯅ ꯈꯨꯠ ꯀꯔꯝꯅ ꯍꯥꯝꯒꯅꯤ ꯍꯥꯏꯕ ꯐꯥꯎꯕ ꯇꯥꯛꯄꯤꯕꯒꯤ ꯋꯥꯐꯝ ꯄꯜꯂꯤ꯫ ꯃꯇꯝ ꯃꯇꯝꯒꯤ ꯍꯛꯆꯥꯡꯒꯤ ꯐꯤꯕꯝ ꯌꯦꯡꯁꯤꯟꯕꯒꯤ ꯊꯕꯛ ꯀꯌꯥꯃꯔꯨꯝꯁꯨ ꯁꯔꯀꯥꯔꯅ ꯂꯦꯞꯇꯅ ꯄꯥꯡꯊꯣꯛꯂꯤ꯫ ꯊꯧꯁꯤꯜ ꯑꯁꯤꯒꯤ ꯈ꯭ꯋꯥꯏꯗꯒꯤ ꯃꯤꯠꯌꯦꯡ ꯆꯤꯡꯁꯤꯟꯅꯤꯡꯉꯥꯏ ꯑꯣꯏꯔꯕꯗꯤ ꯑꯟꯗꯔ ꯒ꯭ꯔꯦꯖꯨꯋꯦꯠ ꯀꯣꯔꯁ ꯑꯁꯤꯅꯤ꯫ ꯀꯣꯔꯁ ꯑꯁꯤ ꯌꯥꯝꯅ ꯑꯔꯥꯏꯕ ꯃꯑꯣꯡꯗ ꯑꯃꯁꯨꯡ ꯈꯨꯗꯣꯡꯆꯥꯕ ꯆꯥꯗꯕ ꯌꯦꯡꯂꯒ ꯇꯝꯕ ꯌꯥꯍꯜꯂꯤ꯫ ꯑꯟꯗꯔ ꯒ꯭ꯔꯦꯖꯨꯋꯦꯠꯀꯤ ꯃꯍꯩꯔꯣꯏꯒꯤ ꯀꯣꯔꯁꯇ ꯁ꯭ꯇ꯭ꯔꯤꯝ ꯈꯥꯏꯗꯣꯛꯄꯒꯤ ꯆꯠꯅꯕꯤ ꯂꯩꯔꯔꯣꯏ꯫ ꯃꯍꯩꯔꯣꯏ ꯑꯃꯅ ꯃꯍꯥꯛꯅ ꯄꯥꯝꯖꯕ ꯁꯕꯖꯦꯛꯁꯤꯡ ꯂꯧꯕ ꯌꯥꯒꯅꯤ, ꯍꯥꯏꯕꯗꯤ ꯁꯥꯏꯟꯁꯀꯤ ꯁꯕꯖꯦꯛ ꯐꯤꯖꯤꯛꯁ ꯂꯧꯕ ꯃꯇꯝꯗ ꯑꯥꯔꯠꯁꯀꯤ ꯁꯕꯖꯦꯛ ꯄꯣꯂꯤꯇꯤꯀꯦꯜ ꯁꯥꯏꯟꯁꯁꯨ ꯁꯕꯖꯦꯛ ꯑꯃ ꯑꯣꯏꯅ ꯊꯝꯕ ꯌꯥꯒꯅꯤ꯫ ꯀꯣꯔꯁ ꯑꯁꯤ ꯆꯍꯤ 4 ꯇꯝꯒꯅꯤ꯫ ꯇꯝꯂꯤꯕ ꯊꯥꯛꯀꯤ ꯃꯇꯨꯡ ꯏꯟꯅ ꯁꯥꯔꯇꯤꯐꯤꯀꯦꯠꯁꯨ ꯄꯤꯒꯅꯤ꯫ ꯆꯍꯤ 1 ꯃꯇꯨꯡꯗ ꯇꯣꯛꯄ ꯇꯥꯔꯒꯅ ꯀꯣꯔꯁꯇꯨ ꯂꯣꯏꯔꯦ ꯍꯥꯏꯕꯒꯤ ꯁꯥꯔꯇꯤꯐꯤꯀꯦꯠ ꯑꯃ ꯄꯤꯒꯅꯤ꯫ ꯆꯍꯤ 2ꯒꯤ ꯃꯇꯨꯡꯗꯅ ꯑꯦꯗꯚꯥꯟꯁ ꯗꯤꯄ꯭ꯂꯣꯃꯥ, ꯆꯍꯤ 3 ꯐꯥꯔꯒꯅ ꯀꯣꯔꯁ ꯂꯣꯏꯔꯕ ꯃꯇꯨꯡꯗꯅ ꯒ꯭ꯔꯦꯖꯨꯋꯦꯠ ꯍꯥꯏꯕꯗꯤ ꯕꯦꯆꯦꯂꯔ ꯗꯤꯒ꯭ꯔꯤ ꯁꯥꯔꯇꯤꯐꯤꯀꯦꯠ ꯄꯤꯒꯅꯤ꯫ ꯃꯊꯪꯗ ꯃꯔꯤꯁꯨꯕ ꯆꯍꯤꯗ ꯔꯤꯁꯔꯆ ꯃꯦꯊꯣꯗꯣꯂꯣꯖꯤ ꯇꯝꯒꯅꯤ꯫ ꯑꯄꯨꯟꯕꯗ ꯃꯁꯤꯕꯨ 4 ꯌꯔ ꯑꯟꯗꯔ ꯒ꯭ꯔꯦꯖꯨꯋꯦꯠ ꯀꯣꯔꯁ ꯍꯥꯏꯅ ꯈꯪꯅꯒꯅꯤ꯫ ꯆꯍꯤ ꯃꯄꯨꯡ ꯐꯥꯔꯕ ꯃꯇꯨꯡꯗ ꯃꯍꯩꯔꯣꯏ ꯑꯃꯅ ꯀꯔꯤꯒꯨꯝꯕ ꯈꯨꯗꯣꯡꯆꯥꯗꯕ ꯑꯃꯗꯒꯤ ꯇꯣꯛꯈꯤꯕ ꯇꯥꯔꯕꯁꯨ, ꯃꯁꯥꯒꯤ ꯈꯨꯗꯣꯡꯆꯥꯕ ꯌꯦꯡꯂꯒ ꯇꯨꯡꯗ ꯑꯃꯨꯛ ꯗꯤꯒ꯭ꯔꯤ ꯀꯣꯔꯁ ꯂꯣꯏꯁꯤꯟꯕ ꯌꯥꯒꯅꯤ꯫ ꯍꯥꯏꯔꯤꯕ ꯈꯣꯡꯊꯥꯡꯁꯤ ꯈꯥꯡꯇꯛꯇ ꯂꯥꯏꯔꯤꯛ ꯇꯝꯕ ꯇꯣꯛꯄꯒꯤ ꯆꯠꯅꯕꯤ ꯃꯥꯡꯈꯤꯗꯅꯕꯒꯤ ꯃꯔꯝꯅꯤ, ꯃꯥꯡꯈꯤꯗꯅꯕ ꯍꯣꯠꯅꯕꯅꯤ꯫ ꯃꯈꯥ ꯇꯥꯅ MPhil degree ꯂꯩꯔꯔꯣꯏ꯫ ꯑꯟꯗꯔ ꯒ꯭ꯔꯦꯖꯨꯋꯦꯠ ꯑꯃꯁꯨꯡ PGꯒꯤꯗꯃꯛꯇ ꯃꯤꯡ ꯆꯟꯕꯗ CUET ꯑꯃꯁꯨꯡ ꯅꯟ CUET ꯍꯥꯏꯕ ꯀꯥꯡꯂꯨꯞ ꯑꯅꯤꯁꯨ ꯊꯝꯒꯅꯤ꯫ ꯑꯣꯖꯥꯁꯤꯡꯒꯤ ꯃꯍꯩ ꯃꯁꯤꯡꯒꯤ ꯊꯥꯛ, ꯊꯧꯁꯤꯜ ꯊꯧꯔꯥꯡ ꯄꯨꯝꯅꯃꯛꯀꯤ ꯃꯔꯨꯑꯣꯏꯅ ꯊꯕꯛ ꯑꯣꯟꯊꯣꯔꯛꯄ ꯃꯥꯏ ꯄꯥꯛꯍꯟꯕ ꯍꯥꯏꯕꯁꯤ ꯑꯣꯖꯥꯁꯤꯡꯒꯤ ꯊꯧꯗꯥꯡꯒꯤ ꯃꯈꯥ ꯄꯣꯜꯂꯤ꯫ ꯍꯥꯏꯔꯤꯕ ꯑꯣꯖꯥ ꯑꯣꯏꯒꯗꯕꯁꯤꯡ 4 ꯌꯔ ꯏꯟꯇꯤꯒ꯭ꯔꯦꯇꯦꯗ B.Ed course ꯂꯣꯏꯕ, ꯕꯦꯆꯦꯂꯔ ꯗꯤꯒ꯭ꯔꯤ ꯂꯣꯏꯔꯕꯁꯤꯡꯒꯤꯅ ꯆꯍꯤ 2ꯒꯤ B.Ed ꯑꯃꯁꯨꯡ ꯆꯍꯤ 4ꯒꯤ ꯃꯜꯇꯤ ꯗꯤꯁꯤꯄ꯭ꯂꯤꯅꯔꯤ ꯕꯦꯆꯦꯂꯔꯁ ꯅꯠꯇ꯭ꯔꯒ ꯃꯥꯁꯇꯔ ꯗꯤꯒ꯭ꯔꯤ ꯂꯣꯏꯔꯕꯁꯤꯡꯒꯤꯅ ꯆꯍꯤ 1ꯒꯤ B.Ed pass ꯇꯧꯕ ꯑꯣꯏꯒꯗꯕꯅꯤ꯫ ꯍꯧꯖꯤꯛ ꯆꯠꯅꯔꯤꯕ ꯆꯍꯤ 2ꯒꯤ B.Edꯁꯤ ꯏꯪꯁꯣꯛ 2030ꯗ ꯂꯣꯏꯁꯤꯟꯕꯒꯤ ꯋꯥꯐꯝꯁꯨ ꯌꯥꯎꯔꯤ꯫ ꯄꯥꯟꯗꯝꯁꯤꯡ ꯑꯁꯤ ꯃꯄꯨꯡ ꯐꯥꯅ ꯃꯒꯨꯟ ꯂꯩꯕ ꯑꯣꯖꯥꯁꯤꯡ ꯂꯧꯅꯕꯒꯤꯗꯃꯛꯇ ꯇꯤꯆꯔꯁ ꯏꯂꯤꯖꯤꯕꯤꯂꯤꯇꯤ ꯇꯦꯁ ꯄꯥꯡꯊꯣꯛꯀꯅꯤ꯫ ꯃꯁꯤꯒꯤ ꯃꯊꯛꯇ ꯁ꯭ꯀꯨꯜꯁꯤꯡꯗ ꯀꯥꯎꯟꯁꯤꯂꯔ ꯊꯝꯕꯒꯤ ꯋꯥꯐꯝꯁꯨ ꯊꯧꯁꯤꯜꯁꯤꯗ ꯌꯥꯎꯔꯤ꯫ ꯑꯣꯖꯥꯁꯤꯡꯒꯤ, ꯑꯗꯨꯒ ꯃꯈꯥ ꯇꯥꯅ, ꯑꯃꯔꯣꯝꯗ ꯍꯥꯏꯔꯤꯕ ꯈꯔꯁꯤꯅ ꯂꯩꯕꯥꯛ ꯑꯃꯒꯤ ꯊꯧꯔꯥꯡ ꯑꯃꯕꯨ ꯃꯤꯌꯥꯝꯗ ꯇꯝꯕ ꯍꯥꯏꯕꯁꯤ ꯌꯥꯝꯅ ꯑꯔꯨꯕ ꯀꯩꯅꯣ, ꯐꯤꯕꯝ ꯑꯃꯅꯤ꯫ ꯑꯗꯨꯒ ꯃꯊꯪꯗ ꯍꯥꯏꯖꯅꯤꯡꯕꯅ, ꯑꯔꯣꯏꯕꯗ ꯅꯤꯌꯣꯝ ꯀꯌꯥ ꯁꯦꯝꯂꯕꯁꯨ ꯑꯃꯁꯨꯡ ꯊꯧꯁꯤꯜ ꯊꯧꯔꯥꯡꯅ ꯀꯣꯛꯊꯣꯡ ꯅꯥꯔꯕꯁꯨ ꯃꯍꯩ ꯇꯝꯕꯤꯒꯗꯕ ꯑꯣꯖꯥꯁꯤꯡ, ꯃꯍꯩꯔꯣꯏꯁꯤꯡꯒꯤ ꯑꯍꯜ ꯂꯃꯟꯁꯤꯡꯅ ꯅꯥꯆꯣꯡꯗ꯭ꯔꯕꯗꯤ ꯊꯧꯁꯤꯜ ꯊꯧꯔꯥꯡ ꯄꯨꯝꯅꯃꯛꯁꯤ ꯑꯔꯦꯝꯕꯅꯤ꯫ ꯍꯧꯖꯤꯛꯀꯤ ꯃꯇꯝꯁꯤꯅ ꯑꯃꯅ ꯑꯃꯗ ꯉꯥꯡꯕ ꯍꯥꯏꯅꯕ ꯌꯥꯅꯗꯕ, ꯏꯒꯣꯅ ꯂꯦꯞꯊꯨꯝꯂꯕ ꯃꯇꯝ, ꯑꯩꯈꯣꯏ ꯃꯁꯦꯜ ꯃꯔꯛꯇ ꯄꯥꯎ ꯐꯥꯎꯅꯕ, ꯃꯇꯦꯡ ꯄꯥꯡꯅꯕꯒꯤ ꯊꯥꯛ ꯌꯥꯝꯅ ꯅꯦꯝꯃꯤ꯫ ꯑꯣꯖꯥꯁꯤꯡꯅ ꯃꯍꯩꯁꯪꯕꯨ ꯄꯣꯊꯥꯁꯪ ꯑꯣꯏꯅ ꯂꯧꯔꯛꯂꯕꯗꯤ ꯃꯍꯩꯁꯪꯗꯨꯗ ꯑꯣꯖꯥ ꯂꯥꯛꯄ ꯇꯣꯛꯈꯤꯕ ꯍꯥꯏꯕꯁꯤ ꯃꯁꯥꯅ ꯇꯥꯕꯅꯤ꯫ ꯑꯩꯈꯣꯏꯕꯨ ꯍꯤꯡꯍꯜꯂꯤꯕ ꯑꯁꯤ ꯀꯔꯤꯁꯨ ꯈꯪꯖꯗ꯭ꯔꯤꯕ ꯃꯍꯩꯔꯣꯏꯁꯤꯡ ꯑꯁꯤꯒꯤ ꯃꯁꯥꯅ ꯃꯄꯥꯟꯅ ꯍꯤꯡꯕꯅꯤ꯫ ꯑꯣꯖꯥ ꯍꯥꯏꯕ ꯃꯤꯡꯊꯣꯜ ꯑꯁꯤꯃꯛ ꯁꯃꯥꯖꯅ ꯄꯤꯕꯤꯕꯅꯤ ꯍꯥꯏꯕꯁꯤ ꯈꯪꯂꯛꯇ꯭ꯔꯕꯗꯤ ꯅꯤꯌꯣꯝ ꯆꯨꯝꯅ ꯆꯦꯗ ꯌꯦꯛꯄ ꯀꯔꯤꯒꯨꯝꯕ ꯑꯣꯏꯅ ꯂꯥꯛꯀꯅꯤ꯫ ꯂꯥꯛꯂꯤꯕ ꯃꯍꯩꯔꯣꯏꯁꯤꯡ ꯑꯁꯤ ꯀꯅꯥꯅꯣ, ꯀꯔꯝꯅꯣ ꯍꯥꯏꯕꯁꯤ ꯑꯩꯈꯣꯏꯅ ꯀꯔꯤ ꯐꯤꯕꯝꯗꯒꯤꯅꯣ ꯈꯪꯗꯕ ꯃꯇꯝꯗꯨꯗ ꯑꯩꯈꯣꯏꯒꯤ ꯁꯤꯟꯐꯝꯗ ꯑꯆꯧꯕ ꯃꯄꯥꯡꯒꯜ ꯀꯟꯕ ꯁꯤꯡꯅꯕ ꯑꯃꯗꯤ ꯃꯥꯌꯣꯛꯅꯕ ꯍꯥꯏꯕꯁꯤ ꯁꯣꯏꯗ꯭ꯔꯕꯅꯤ꯫ ꯑꯗꯨꯅ ꯑꯩꯅ ꯍꯥꯏꯖꯅꯤꯡꯕꯗꯤ, ꯑꯣꯖꯥꯗꯤ ꯑꯣꯖꯥ ꯑꯣꯏꯁꯤ, ꯁ꯭ꯀꯨꯜ, ꯂꯝꯕꯤ ꯁꯣꯔꯣꯛ, ꯀꯨꯝꯍꯩ ꯃꯐꯝ, ꯀꯩꯊꯦꯜ, ꯂꯧꯕꯨꯛ ꯂꯝꯍꯥꯡ ꯄꯨꯝꯅꯃꯛ ꯑꯩꯈꯣꯏꯁꯦ ꯑꯣꯖꯥꯒꯤ ꯃꯤꯡꯊꯣꯜꯗꯒꯤ ꯅꯥꯟꯊꯣꯛꯄ ꯌꯥꯗ꯭ꯔꯕ ꯃꯤꯑꯣꯏ ꯉꯥꯛꯇꯅꯤ꯫ ꯑꯗꯨꯒ ꯍꯥꯏꯔꯤꯕ ꯐꯤꯕꯝꯁꯤꯡ ꯑꯁꯤ ꯃꯆꯨ ꯇꯥꯅ, ꯃꯃꯜ ꯂꯦꯞꯅ, ꯃꯃꯜ ꯈꯪꯅ ꯑꯩꯈꯣꯏꯅ ꯁ꯭ꯀꯨꯜꯗꯒꯤ ꯑꯣꯏꯅ ꯑꯩꯈꯣꯏꯅ ꯇꯧꯕ ꯌꯥꯕ, ꯑꯩꯒꯤ ꯏꯁꯥꯒꯤ ꯃꯣꯠ ꯑꯣꯏꯅ ꯍꯥꯏꯖꯅꯤꯡꯕꯗꯤ, ꯁ꯭ꯀꯨꯜꯒꯤ ꯏꯟꯐ꯭ꯔꯥꯁ꯭ꯇ꯭ꯔꯛꯆꯔꯁꯤꯡ ꯑꯁꯦ ꯑꯩꯈꯣꯏꯅ ꯐꯖꯅ ꯁꯦꯝꯒꯠꯄꯤꯕ, ꯀ꯭ꯂꯥꯁꯔꯨꯝ, ꯂꯦꯕꯣꯔꯦꯇꯔꯤ, ꯁ꯭ꯃꯥꯔꯠ ꯀ꯭ꯂꯥꯁꯅꯆꯤꯡꯕ, ꯑꯦꯛꯖꯤꯕꯤꯁꯟ ꯔꯨꯝꯅꯆꯤꯡꯕ ꯑꯩꯈꯣꯏꯅ ꯏꯁꯥꯅ ꯏꯁꯥꯕꯨ ꯁ꯭ꯀꯨꯜꯒꯤ ꯏꯟꯇꯔꯦꯁꯀꯤ ꯑꯣꯏꯅ ꯁꯦꯝꯒꯠꯄꯤꯕ, ꯑꯣꯖꯥ ꯑꯃꯁꯨꯡ ꯄ꯭ꯔꯤꯟꯁꯤꯄꯜꯁꯤꯡꯅ ꯌꯥꯝꯅ ꯀꯟꯅ, ꯍꯥꯏꯗꯤ, ꯍꯥꯏꯔꯤꯕ ꯋꯥꯐꯝꯁꯤꯡꯁꯤ ꯃꯥꯡꯗ ꯊꯝꯂꯒ ꯁꯥꯇ꯭ꯔꯁꯤꯡꯁꯤꯕꯨ ꯑꯩꯈꯣꯏꯗꯒꯤ ꯑꯍꯦꯟꯕ ꯑꯩꯈꯣꯏꯅ ꯀꯔꯤ ꯇꯧꯕ ꯌꯥꯏ ꯍꯥꯏꯕꯁꯤ, ꯄꯤꯔꯤꯕ ꯊꯧꯁꯤꯜ ꯊꯧꯔꯥꯡꯁꯤꯡꯁꯤꯒꯤ ꯃꯊꯛꯇ ꯑꯃꯨꯛ ꯑꯩꯈꯣꯏꯅ ꯀꯔꯤ ꯀꯔꯤ ꯍꯥꯞꯀꯠꯆꯕ ꯍꯥꯏꯕꯁꯤ ꯑꯩꯈꯣꯏꯅ ꯁ꯭ꯀꯨꯜꯒꯤ ꯀꯥꯡꯕꯨꯁꯤꯡꯅ ꯂꯦꯞꯄꯤꯕ, ꯑꯗꯨꯒ ꯁꯥꯇ꯭ꯔ ꯁꯥꯇ꯭ꯔꯤꯁꯤꯡ ꯑꯁꯤ ꯌꯥꯝꯅ ꯗꯤꯁꯤꯄ꯭ꯂꯤꯟ ꯂꯩꯕ, ꯑꯗꯨꯒꯨꯝꯕ ꯂꯥꯏꯔꯤꯛ ꯇꯥꯛꯄꯤꯕꯗ ꯈꯨꯗꯣꯡ ꯆꯥꯅꯕꯒꯤꯗꯃꯛꯇ ꯑꯩꯈꯣꯏꯅ ꯃꯈꯣꯏꯒꯤ, ꯑꯩꯈꯣꯏꯅ ꯗꯤꯁꯤꯄ꯭ꯂꯤꯟ ꯂꯩꯅ ꯐꯖꯅ ꯑꯩꯈꯣꯏꯅ ꯉꯥꯛꯄꯤ ꯁꯦꯟꯕꯤꯕ ꯍꯥꯏꯕꯁꯤꯅ ꯑꯩꯈꯣꯏꯒꯤ ꯑꯍꯦꯟꯕ ꯊꯧꯗꯥꯡꯅꯤ꯫ ꯑꯁꯤꯒꯤꯁꯨ ꯃꯊꯛꯇ ꯑꯩꯈꯣꯏꯅ ꯑꯦꯛꯁꯇ꯭ꯔꯥ ꯀꯔꯤꯀꯨꯂꯝ ꯑꯦꯛꯇꯤꯚꯤꯇꯤꯁ ꯈꯔ ꯑꯩꯈꯣꯏꯅ ꯍꯥꯞꯆꯤꯟꯕꯤꯕ, ꯁꯝꯅ ꯍꯥꯏꯔꯕꯗ ꯅꯦꯁꯅꯦꯜ ꯀꯦꯗꯦꯠꯁ ꯀꯣꯔꯞꯁꯀꯨꯝꯕ, ꯑꯗꯒꯤꯗꯤ ꯁꯣꯁꯤꯌꯦꯜ ꯁꯔꯚꯤꯁ, NSSꯀꯨꯝꯕ ꯍꯥꯞꯆꯤꯟꯕꯤꯕ, ꯑꯗꯨꯒꯤ ꯃꯊꯛꯇ ꯁ꯭ꯀꯥꯎꯠ ꯑꯦꯟ ꯒꯥꯏꯗꯁꯀꯤ ꯋꯥꯐꯝꯁꯤꯡꯁꯨ ꯑꯩꯈꯣꯏꯅ ꯁ꯭ꯀꯨꯜꯗ ꯄꯨꯁꯤꯟꯅꯕꯒꯤꯗꯃꯛꯇ ꯍꯣꯠꯅꯕꯤꯒꯗꯧꯕꯅꯤ꯫ ꯑꯗꯨꯒ ꯑꯁꯤꯒꯤꯁꯨ ꯃꯊꯛꯇ ꯃꯃꯥ ꯃꯄꯥꯒ ꯌꯥꯝꯅ ꯇꯣꯏꯅ ꯋꯥꯔꯤ ꯋꯥꯇꯥꯏ ꯁꯥꯟꯅꯗꯨꯅ ꯃꯆꯥꯒꯤ ꯋꯥꯐꯝꯁꯤꯡ ꯑꯁꯤꯕꯨ ꯑꯩꯈꯣꯏꯅ ꯃꯃꯥ ꯃꯄꯥꯗ ꯈꯪꯍꯟꯕ, ꯃꯥꯒꯤ ꯑꯋꯥꯠ ꯑꯄꯥ, ꯃꯥꯒꯤ ꯅꯨꯡꯉꯥꯏꯇꯕ, ꯏꯃꯨꯡ ꯃꯅꯨꯡꯒꯤ ꯅꯨꯡꯉꯥꯏꯇꯕꯗꯁꯨ ꯑꯩꯈꯣꯏꯁꯨ ꯁꯔꯨꯛ ꯌꯥꯃꯤꯟꯅꯕ ꯍꯥꯏꯕꯁꯤ ꯑꯣꯖꯥ ꯑꯃ ꯑꯣꯏꯅ ꯑꯩꯈꯣꯏꯒꯤ ꯑꯆꯧꯕ ꯊꯧꯗꯥꯡ ꯑꯃꯅꯤ ꯍꯥꯏꯅ ꯍꯥꯏꯖꯅꯤꯡꯉꯤ꯫ ꯑꯁꯤꯒꯤꯁꯨ ꯃꯊꯛꯇ ꯃꯇꯝꯒ ꯆꯨꯅꯕ ꯑꯩꯈꯣꯏꯒꯤ ꯍꯧꯖꯤꯛ ꯍꯧꯖꯤꯛꯀꯤ ꯃꯤꯌꯥꯝꯅ ꯈ꯭ꯋꯥꯏꯗꯒꯤ ꯍꯦꯟꯅ ꯄꯥꯝꯅꯔꯤꯕ ꯏꯪꯂꯤꯁ ꯉꯥꯡꯗ꯭ꯔꯕꯗꯤ ꯑꯉꯥꯡꯗꯣ ꯂꯥꯏꯔꯤꯛ ꯍꯩꯇꯕ ꯑꯣꯏꯅ ꯎꯔꯕꯅꯤꯅ, ꯏꯪꯂꯤꯁ ꯀ꯭ꯂꯥꯁ ꯁ꯭ꯀꯨꯜꯗꯁꯨ ꯈꯔ ꯈꯔ ꯏꯪꯂꯤꯁ ꯉꯥꯡꯕꯤꯗꯨꯅ ꯃꯥꯕꯨ ꯌꯥꯝꯗ꯭ꯔꯕꯗ ꯃꯤꯡ ꯍꯥꯏꯍꯟꯕꯒꯤ, ꯀꯔꯤ ꯂꯝꯗꯒꯤꯅꯣ, ꯀꯔꯤ ꯃꯃꯤꯡ ꯀꯧꯏ, ꯑꯍꯜ ꯂꯃꯟꯒꯤ ꯃꯃꯤꯡ ꯀꯔꯤ ꯀꯧꯏ ꯍꯥꯏꯕ ꯈꯣꯠꯄ ꯃꯌꯥꯝꯁꯤꯡꯁꯦ ꯁ꯭ꯀꯨꯜꯗꯒꯤ ꯇꯞꯅ ꯇꯞꯅ ꯇꯧꯅ ꯃꯈꯣꯏꯕꯨ ꯇꯝꯕꯤꯕ, ꯍꯣꯠꯅꯕꯤꯒꯗꯕꯅꯤ ꯍꯥꯏꯕꯁꯤ ꯑꯩꯒꯤ ꯂꯅꯥꯏ ꯋꯥꯈꯜꯂꯣꯟꯅꯤ꯫ ꯑꯗꯨꯒ ꯇꯣꯉꯥꯟ ꯇꯣꯉꯥꯟꯕ ꯁꯦꯂꯦꯕ꯭ꯔꯦꯁꯟꯁꯤꯡ, ꯑꯣꯕꯖꯔꯕꯦꯁꯟꯁꯤꯡ, ꯁꯝꯅ ꯍꯥꯏꯔꯕꯗ ꯑꯩꯈꯣꯏꯅ ꯑꯩꯈꯣꯏꯒꯤ ꯂꯩꯔꯤꯕ ꯃꯍꯥꯇꯃꯥ ꯒꯥꯟꯙꯤ, ꯒꯥꯟꯙꯤ ꯖꯌꯟꯇꯤ, ꯑꯗꯨꯗꯒꯤꯗꯤ ꯏꯟꯗꯤꯄꯦꯟꯗꯦꯟꯁ ꯗꯦ, ꯑꯗꯨꯗꯒꯤꯗꯤ ꯑꯩꯈꯣꯏꯒꯤ ꯁꯣꯝꯗ ꯑꯩꯈꯣꯏꯒꯤ ꯃꯔꯨꯑꯣꯏꯕ ꯂꯩꯔꯤꯕ ꯕꯤꯔ ꯇꯤꯀꯦꯟꯗ꯭ꯔꯖꯤꯠꯀꯤ ꯅꯨꯃꯤꯠ, ꯑꯗꯩ ꯅꯨꯄꯤ ꯂꯥꯜꯒꯤ ꯋꯥꯔꯤꯁꯤꯡ, ꯑꯗꯒꯤ ꯂꯥꯏꯒꯤ ꯇꯤꯟꯊꯧꯒꯤ ꯑꯩꯈꯣꯏꯒꯤ ꯏꯃꯣꯏꯅꯨ ꯈꯨꯔꯨꯝꯕ ꯀꯃꯥꯏꯅ ꯇꯧꯅ ꯈꯨꯔꯨꯝꯃꯤ, ꯗꯨꯔꯒꯥ ꯄꯨꯖꯥ ꯀꯔꯤ ꯇꯧꯕ ꯂꯥꯛꯏꯕꯅꯣ, ꯑꯗꯒꯤꯗꯤ ꯍꯣꯂꯤ ꯍꯥꯏꯕꯁꯤꯅ ꯀꯔꯤꯅꯣ, ꯌꯥꯎꯁꯪ ꯍꯥꯏꯕꯁꯤꯅ ꯀꯔꯤꯅꯣ, ꯁꯖꯤꯕꯨ ꯍꯥꯏꯕꯁꯤꯅ ꯀꯔꯤꯅꯣ ꯍꯥꯏꯕꯁꯤ ꯑꯉꯥꯡꯁꯤꯡꯁꯤꯒꯤ ꯃꯀꯣꯛꯇ ꯈꯖꯤꯛ ꯈꯖꯤꯛꯇꯪ ꯑꯩꯈꯣꯏꯅ ꯉꯁꯤꯗꯒꯤ ꯑꯩꯈꯣꯏꯅ ꯍꯥꯞꯆꯤꯟꯕ ꯑꯃ ꯆꯪꯉꯤ꯫ ꯅꯠꯇ꯭ꯔꯕꯗꯤ ꯃꯇꯝ ꯑꯃꯗ ꯃꯈꯣꯏꯁꯦ ꯑꯩꯈꯣꯏꯒꯤ ꯂꯩꯔꯤꯕ ꯄꯣꯠꯁꯛ ꯃꯌꯥꯝ, ꯑꯩꯈꯣꯏꯒꯤ ꯅꯥꯠ ꯆꯠꯅꯕꯤ ꯃꯌꯥꯝꯁꯤꯡꯁꯦ ꯇꯞꯅ ꯇꯞꯅ ꯃꯥꯡꯈꯤꯕꯒꯤ ꯑꯆꯧꯕ ꯑꯀꯤꯕ ꯑꯃ ꯑꯩꯈꯣꯏꯗ ꯂꯩꯇꯕ ꯅꯠꯇꯦ꯫ ꯑꯗꯨꯒꯤꯁꯨ ꯃꯊꯛꯇ ꯑꯩꯈꯣꯏꯒꯤ ꯂꯩꯔꯤꯕ ꯀꯜꯆꯔ, ꯅꯥꯠ ꯍꯥꯏꯕꯁꯦ ꯀꯌꯥꯝ ꯃꯔꯨ ꯑꯣꯏꯕꯒꯦ ꯍꯥꯏꯕꯁꯦ ꯑꯩꯈꯣꯏꯅ ꯑꯩꯈꯣꯏꯒꯤ ꯐꯤꯔꯣꯜ, ꯐꯤꯖꯦꯠ, ꯆꯥꯛꯆꯥ ꯐꯝꯐꯝ, ꯑꯩꯈꯣꯏꯒꯤ ꯀꯗꯣꯝꯗ ꯐꯝꯒꯅꯤ, ꯀꯃꯥꯏꯅ ꯐꯝꯒꯅꯤ, ꯑꯍꯜ ꯂꯃꯟꯗ ꯀꯃꯥꯏꯅ ꯉꯥꯡꯒꯅꯤ, ꯍꯧꯖꯤꯛꯀꯤ ꯌꯥꯝꯅ ꯂꯨꯔꯛꯄ ꯇꯥꯟꯖꯥ ꯑꯃꯗ ꯀꯃꯥꯏꯅ ꯑꯩꯈꯣꯏꯅ ꯂꯣꯏꯅ ꯃꯤꯡꯒꯧ ꯊꯥꯒꯧ ꯅꯥꯏꯅꯔꯛꯇꯕ, ꯑꯩꯒꯤ ꯃꯥꯃꯣꯁꯨ ꯈꯪꯗꯕ, ꯃꯥꯝꯃꯁꯨ ꯈꯪꯗꯕ, ꯀꯀꯥꯁꯨ ꯈꯪꯗꯕ, ꯄꯥꯕꯨꯡ, ꯑꯩꯈꯣꯏꯒꯤ ꯒ꯭ꯌꯥꯟ ꯃꯦꯟ ꯇꯥꯗꯕ ꯃꯤꯡꯒꯧ ꯊꯥꯒꯧ ꯃꯌꯥꯝꯁꯤꯡꯁꯦ ꯑꯉꯥꯡꯁꯤꯡꯁꯤꯗ ꯃꯔꯤꯛ ꯆꯨꯝꯅ ꯇꯝꯕꯤꯕ, ꯑꯗꯨꯒ ꯀ꯭ꯋꯤꯖ ꯀꯝꯄꯤꯇꯤꯁꯟ ꯑꯣꯏꯅ ꯁ꯭ꯀꯨꯜꯗ ꯑꯩꯈꯣꯏꯅ ꯃꯤꯡꯒꯧꯒꯤꯗꯃꯛꯇ ꯀ꯭ꯋꯤꯖ ꯀꯝꯄꯤꯇꯤꯁꯟ ꯇꯧꯕꯤꯕ, ꯅꯪꯒꯤ ꯏꯃꯥꯒꯤ ꯃꯕꯨꯡꯁꯦ ꯅꯪꯅ ꯀꯔꯤ ꯀꯧꯐꯝ ꯊꯣꯛꯏ, ꯅꯪꯒꯤ ꯄꯥꯕꯒꯤ, ꯏꯄꯥꯒꯤ ꯄꯥꯕꯒꯤ ꯀꯩꯅꯣꯁꯤꯗ, ꯃꯅꯥꯎ ꯅꯨꯄꯥꯁꯤꯗ ꯅꯪꯅ ꯀꯔꯤ ꯀꯧꯒꯅꯤ, ꯅꯪꯅ ꯅꯪꯒꯤ ꯃꯥꯝꯃꯒꯤ ꯀꯩꯅꯣ ꯃꯆꯥꯅꯨꯄꯤꯁꯤꯗ ꯅꯪꯅ ꯀꯔꯤ ꯀꯧꯐꯝ ꯊꯣꯛꯀꯅꯤ ꯍꯥꯏꯕ ꯄꯣꯠꯁꯛ ꯄꯨꯝꯅꯃꯛꯁꯦ ꯑꯉꯥꯡꯁꯤꯡꯁꯤꯗ ꯐꯖꯅ ꯑꯩꯈꯣꯏꯅ, ꯀꯔꯤꯒꯤꯅꯣ ꯍꯥꯏꯕꯗ ꯉꯁꯤꯒꯤ ꯌꯥꯝꯅ ꯂꯨꯔꯤꯕ ꯇꯥꯟꯖꯥ ꯑꯁꯤꯗ ꯀꯃꯥꯏꯅ ꯇꯧꯔꯦ ꯍꯥꯏꯗ, ꯑꯩꯈꯣꯏꯁꯦ ꯃꯤꯡꯒꯧ ꯊꯥꯒꯧ ꯅꯥꯏꯅꯔꯛꯇ꯭ꯔꯦ꯫ ꯑꯩꯒꯤ ꯅꯨꯄꯤꯅꯁꯨ ꯑꯩꯒꯤ ꯏꯌꯥꯝꯕꯗ ꯇꯥꯆꯧ ꯀꯧꯁꯤꯜꯂꯤ, ꯑꯩꯒꯤ ꯅꯨꯄꯤꯅꯁꯨ ꯑꯩꯒꯤ ꯏꯃꯥꯗ ꯏꯃꯥ ꯀꯧꯁꯤꯜꯂꯤ꯫ ꯑꯩꯅ ꯇꯥꯟꯖꯥ ꯇꯥꯟꯖꯥꯗ ꯁꯨꯝ ꯍꯥꯏ, "ꯅꯪꯅ ꯑꯩꯒꯤ ꯏꯃꯥꯗ ꯏꯃꯥ ꯀꯧꯔꯕꯅꯤꯅ ꯅꯪꯁꯦ ꯏꯆꯤꯟ ꯏꯅꯥꯎ ꯑꯣꯏꯔꯦ"꯫ ꯑꯗꯨꯅ ꯑꯩꯈꯣꯏ ꯑꯅꯤꯁꯦ ꯏꯆꯤꯟ ꯏꯅꯥꯎ ꯂꯧꯅꯕ ꯍꯥꯏꯗ ꯊꯣꯛꯑꯦ꯫ ꯀꯣ, ꯑꯩꯒꯤ ꯏꯄꯥꯗ ꯅꯪꯅ ꯏꯄꯥ ꯀꯧꯔꯕꯅꯤꯅ ꯅꯪꯒ ꯑꯩꯒꯁꯦ ꯏꯆꯤꯟ ꯏꯅꯥꯎ ꯂꯧꯅꯕ ꯍꯥꯏꯗ ꯊꯣꯛꯑꯦ꯫ ꯑꯁꯤꯁꯦ ꯅꯥꯃꯨꯡꯕ ꯊꯕꯛꯅꯦ ꯑꯩꯈꯣꯏꯒꯤ ꯃꯩꯇꯩ ꯁꯃꯥꯖꯀꯤ ꯃꯇꯨꯡ ꯏꯟꯅꯗꯤꯀꯣ꯫ ꯃꯁꯤꯁꯦ ꯃꯤꯡꯒꯧ ꯊꯥꯒꯧꯁꯦ ꯐꯖꯅ ꯅꯥꯏꯕꯤꯌꯨ ꯍꯥꯏꯅ ꯑꯩ ꯉꯁꯤꯒꯤ ꯇꯤꯟꯕꯤꯔꯤꯕ ꯉꯁꯤꯒꯤ ꯀꯩꯅꯣꯁꯤꯡꯁꯤꯗ, ꯍꯥꯏꯗꯤ ꯃꯔꯨꯑꯣꯏꯅ ꯍꯣꯡꯂꯛꯀꯗꯧꯕꯁꯤꯗꯤ ꯍꯥꯏꯗꯤ ꯅꯨꯄꯤ ꯉꯥꯛꯇꯅꯤ, ꯑꯁꯣꯝꯗ ꯆꯠꯄꯤꯒꯗꯕꯁꯤꯗꯤ ꯅꯨꯄꯥꯒꯤ ꯃꯌꯨꯝꯗ ꯆꯠꯀꯗꯧꯕ ꯉꯥꯛꯇꯅꯤꯅ ꯃꯈꯣꯏꯅ ꯃꯤꯡꯒꯧ ꯊꯥꯒꯧꯁꯦ ꯆꯨꯝꯅ ꯅꯥꯏꯕꯤꯔꯒꯗꯤ ꯇꯨꯡꯗ ꯑꯩꯈꯣꯏꯒꯤ ꯃꯤꯡꯒꯧꯁꯤꯡꯁꯦ ꯃꯥꯡꯉꯔꯣꯏ꯫ ꯀꯩꯅꯣꯗꯤ ꯃꯥꯡꯈꯤꯒꯗꯧꯕ ꯃꯤꯡꯒꯧ ꯃꯌꯥꯝ ꯂꯩꯔꯦ꯫ ꯑꯩꯈꯣꯏꯒꯤ ꯏꯄꯟ ꯑꯃ ꯃꯥꯡꯈꯤꯒꯗꯧꯕ ꯎꯔꯦ꯫ ꯑꯩꯈꯣꯏ ꯍꯧꯖꯤꯛ ꯑꯩꯈꯣꯏꯒꯤ ꯈꯨꯔꯥꯏ ꯌꯥꯏꯃ ꯍꯥꯏꯕ, ꯌꯥꯏꯃ ꯍꯥꯏꯕ ꯋꯥꯐꯝꯁꯤꯃ ꯃꯥꯡꯈ꯭ꯔꯅꯤ꯫ ꯇꯣꯝꯕ ꯐꯥꯎꯗꯤ ꯂꯩꯈꯤꯅꯤ, ꯇꯥꯆꯧ ꯑꯍꯟꯗꯨꯒ ꯑꯅꯤ, ꯇꯥꯆꯧꯒ ꯇꯣꯝꯕꯒꯗꯤ ꯂꯩꯈꯤꯅꯤ꯫ ꯇꯧꯏꯒꯨꯝꯕꯁꯨꯡ ꯌꯥꯏꯃ ꯇꯌꯥꯏ ꯍꯥꯏꯕ ꯄꯣꯠꯁꯛꯁꯦ ꯑꯩꯈꯣꯏꯗꯒꯤ ꯃꯥꯡꯈ꯭ꯔꯒꯗꯧꯕꯅꯤ, ꯀꯨꯏꯔꯔꯣꯏ ꯃꯥꯡꯈ꯭ꯔꯅꯤ꯫ ꯀꯩꯅꯣꯗꯤ ꯑꯉꯥꯡ ꯑꯅꯤ ꯑꯅꯤꯇ ꯄꯣꯛꯄꯒꯤ ꯆꯠꯅꯕꯤꯗ ꯑꯩꯈꯣꯏꯗ ꯄꯨꯔꯥ ꯄꯨꯡꯌꯣꯝ ꯌꯣꯝꯁꯜꯂ ꯂꯩꯕꯅꯤꯅ, ꯀꯣ, ꯑꯩꯈꯣꯏꯁꯦ ꯃꯗꯨꯒꯤ ꯆꯠꯅꯕꯤꯗ ꯂꯩꯈ꯭ꯔꯕꯅꯤꯅ, ꯑꯉꯥꯡ ꯑꯅꯤꯅ ꯌꯥꯏꯐꯔꯦ ꯍꯥꯏꯕꯒꯤ ꯐꯤꯕꯝꯗ ꯂꯩꯈ꯭ꯔꯕꯅꯤꯅ, ꯑꯩꯈꯣꯏ ꯍꯥꯏꯔꯤꯕ ꯃꯤꯡꯒꯧꯁꯤꯡꯁꯦ ꯃꯥꯡꯈꯤꯕꯁꯦ ꯁꯣꯏꯗ꯭ꯔꯦ꯫ ꯃꯁꯤ ꯆꯨꯝꯅꯒꯤ ꯂꯥꯏꯔꯤꯛ ꯈꯛꯇꯅꯤ ꯂꯩꯍꯧꯒꯗꯧꯕ ꯃꯁꯤ ꯋꯥꯐꯝꯁꯤꯡꯁꯦ꯫ ꯑꯗꯨꯅ ꯃꯍꯩꯁꯪꯁꯤꯗ ꯈ꯭ꯋꯥꯏꯗꯒꯤ ꯅꯨꯡꯉꯥꯏꯕ ꯑꯃꯅ, ꯑꯉꯥꯡꯁꯤꯡꯁꯤꯅ ꯈ꯭ꯋꯥꯏꯗꯒꯤ ꯄꯥꯝꯖꯕ ꯄꯣꯠꯁꯛꯁꯦ ꯀꯔꯤꯅꯣ ꯍꯥꯏꯕꯗ, ꯃꯥꯒꯤ ꯃꯄꯣꯛ ꯅꯨꯃꯤꯠꯄꯨ ꯁ꯭ꯀꯨꯜꯗ ꯉꯥꯛꯄꯤꯕꯁꯦ ꯈ꯭ꯋꯥꯏꯗꯒꯤ ꯑꯉꯥꯡꯅ ꯄꯥꯝꯖꯕꯅꯤ꯫ ꯍꯥꯏꯔꯤꯕ ꯅꯨꯃꯤꯠꯁꯤꯗ ꯑꯩꯈꯣꯏꯅ ꯀꯔꯤꯒꯨꯝꯕ ꯑꯉꯥꯡꯁꯤꯡꯁꯤꯗ ꯑꯩꯈꯣꯏꯒꯤ ꯕ꯭ꯂꯦꯛ, ꯑꯩꯈꯣꯏꯒꯤ ꯆꯥꯔꯠ ꯄꯦꯄꯔꯗ ꯅꯠꯇ꯭ꯔꯒ ꯑꯉꯥꯡꯁꯤꯡꯁꯤꯒꯤ ꯃꯃꯤꯡꯒ ꯊꯦꯠꯄꯤꯔꯒ, ꯍꯥꯏꯔꯤꯕ ꯅꯨꯃꯤꯠꯁꯤꯗ ꯃꯈꯣꯏꯒꯤ ꯃꯄꯣꯛ ꯅꯨꯃꯤꯠꯁꯤꯗ ꯀꯔꯤꯒꯨꯝꯕ ꯑꯃꯠꯇ ꯑꯩꯈꯣꯏꯅ ꯄꯤꯖꯕ ꯄꯤꯊꯛꯄ ꯀꯦꯛꯃꯛ ꯀꯛꯄ ꯉꯝꯗ꯭ꯔꯕꯁꯨ, ꯃꯌꯥꯝꯒꯤ ꯃꯃꯥꯡꯗ ꯄꯨꯊꯣꯛꯄꯤꯔꯒ ꯃꯌꯥꯝꯗ ꯍꯦꯄꯤ ꯕꯔꯊꯗꯦ ꯍꯥꯏꯅ ꯋꯤꯁ ꯑꯝꯇꯪ ꯇꯧꯕꯤꯕꯁꯦ ꯑꯉꯥꯡꯒꯤ ꯊꯃꯣꯏꯗ ꯈ꯭ꯋꯥꯏꯗꯒꯤ ꯅꯨꯡꯉꯥꯏꯖꯕ, ꯋꯥꯈꯜꯗ ꯈ꯭ꯋꯥꯏꯗꯒꯤ ꯅꯨꯡꯉꯥꯏꯖꯕ ꯐꯥꯎꯏ ꯍꯥꯏꯕꯁꯦ ꯑꯣꯖꯥ ꯑꯃ ꯑꯣꯏꯅ ꯑꯩꯅ ꯁꯨꯝ ꯑꯉꯥꯡꯁꯤꯡꯒꯤ ꯃꯥꯏꯊꯣꯡꯗ ꯎꯖꯕ ꯐꯪꯖꯩ꯫ ꯃꯁꯤ ꯈꯨꯗꯤꯡꯃꯛꯁꯤꯅꯤ ꯉꯁꯥꯏꯒꯤ ꯅꯦꯁꯅꯦꯜ ꯏꯗꯨꯀꯦꯁꯟ ꯄꯣꯂꯤꯁꯤꯒꯤ ꯃꯄꯨꯡ ꯑꯣꯏꯕ ꯐꯤꯕꯝꯁꯤꯡꯅꯤ꯫ ꯑꯗꯨꯕꯨ ꯑꯔꯣꯏꯕꯗ ꯍꯥꯏꯖꯅꯤꯡꯕꯗꯤ, ꯈꯔꯁꯤꯅ ꯂꯩꯕꯥꯛ ꯑꯃꯒꯤ ꯊꯧꯔꯥꯡ ꯑꯃꯕꯨ ꯍꯥꯏꯗꯤ ꯃꯤꯌꯥꯝꯗ ꯈꯨꯗꯣꯜ ꯇꯝꯕ ꯍꯥꯏꯕꯁꯤ ꯑꯋꯥꯠꯄꯒꯤ ꯑꯋꯥꯠꯄ ꯉꯥꯛꯇ ꯑꯣꯏꯒꯅꯤ ꯈꯜꯂꯤ꯫ ꯑꯩꯅ ꯉꯁꯤ ꯈꯔ ꯄꯟꯖꯔꯤꯕꯁꯤ ꯁꯃꯨꯗ꯭ꯔꯗꯒꯤ ꯏꯁꯤꯡ ꯃꯔꯤꯛ ꯑꯃꯈꯛ ꯂꯧꯈꯠꯂꯒ ꯄꯤꯊꯛꯄꯒꯨꯝꯕꯅꯦꯅ ꯂꯧꯕꯤꯌꯨ꯫ ꯑꯗꯨꯅ ꯍꯤꯔꯝꯁꯤꯗ ꯀꯌꯥꯔꯛ ꯍꯟꯅ ꯀꯨꯞꯅ ꯈꯟꯅ ꯅꯩꯅꯕꯒꯤ ꯇꯥꯟꯖꯥ ꯀꯌꯥ ꯑꯩꯈꯣꯏ ꯂꯧꯃꯤꯟꯅꯕ ꯑꯃ ꯆꯪꯉꯤ ꯍꯥꯏꯕꯁꯤ ꯊꯝꯖꯔꯒ, ꯑꯩꯅ ꯉꯁꯤꯒꯤ ꯑꯣꯖꯥ ꯑꯣꯏꯕꯤꯔꯤꯕ ꯀꯥꯡꯕꯨꯁꯤꯡꯁꯤꯅ ꯑꯣꯖꯥ ꯑꯣꯏꯅ ꯑꯣꯏꯕꯤꯌꯨ, ꯁ꯭ꯀꯨꯜꯕꯨ ꯄꯣꯊꯥꯁꯪ ꯑꯣꯏꯅ ꯑꯣꯟꯊꯣꯛꯄꯤꯒꯅꯨ ꯍꯥꯏꯕ ꯋꯥꯐꯝꯁꯤ ꯈꯨꯔꯨꯝꯅ ꯚꯛꯇꯤ ꯑꯃꯒ ꯀꯣꯟꯅꯅ ꯍꯥꯏꯖꯔꯒ ꯑꯩ ꯉꯁꯤꯒꯤ ꯋꯥꯐꯝꯁꯤ ꯃꯇꯥꯡꯗ ꯇꯦꯟꯁꯤꯟꯖꯔꯦ꯫ ꯊꯥꯒꯠꯆꯔꯤ꯫